ꯏꯃꯦꯖ ꯄꯥꯎꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯔꯤꯅꯥ ꯅꯥꯎꯔꯦꯝꯅ ꯑꯍꯥꯟꯕꯃꯛꯇꯗ ꯇꯔꯥꯝꯅ ꯑꯣꯛꯆꯔꯤ, ꯂꯣꯏꯅꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, ꯇꯣꯀꯤꯌꯣ ꯑꯣꯂꯦꯝꯄꯤꯛꯁ 2020 ꯉꯁꯤꯗꯒꯤ ꯅꯦꯁꯅꯦꯜ ꯁ꯭ꯇꯦꯗꯤꯌꯝ ꯇꯣꯀꯤꯌꯣꯗ ꯍꯧꯗꯣꯛꯈ꯭ꯔꯦ꯫ ꯍꯧꯖꯤꯛ ꯍꯧꯖꯤꯛ ꯒꯣꯕꯤꯟꯗꯥꯁ ꯀꯣꯟꯊꯧꯖꯝ MPCCꯗꯒꯤ ꯇꯣꯛꯄ ꯂꯩꯇ꯭ꯔꯤ ꯍꯥꯏꯅ ꯚꯛꯇ ꯆꯔꯟꯗꯥꯁꯅ ꯍꯥꯏꯈ꯭ꯔꯦ꯫ ꯀꯣꯚꯤꯗ-19 ꯔꯦꯁꯄꯣꯟꯁ ꯐꯟꯗ ꯀꯛꯆꯤꯡꯒꯤ ꯐ꯭ꯔꯤ ꯇꯦꯛꯁꯤ ꯁꯔꯚꯤꯁ ꯉꯁꯤꯗꯒꯤ ꯍꯧꯈ꯭ꯔꯦ꯫ ꯂꯣꯏꯅꯅ ꯃꯍꯥꯔꯥꯁꯇ꯭ꯔꯒꯤ ꯀꯣꯁꯇꯦꯜ ꯇꯥꯎꯟ ꯆꯤꯞꯂꯣꯟ ꯐꯤꯠ 12 ꯋꯥꯡꯅ ꯏꯁꯤꯡ ꯊꯨꯝꯖꯤꯟꯈ꯭ꯔꯦ꯫ ꯃꯄꯨꯡ ꯑꯣꯏꯕ ꯄꯥꯎ ꯑꯃꯨꯛ ꯄꯤꯖꯔꯤ꯫ ꯀꯣꯚꯤꯗ-19 ꯂꯥꯏꯆꯠꯅ ꯃꯔꯝ ꯑꯣꯏꯔꯗꯨꯅ ꯆꯍꯤ ꯑꯃ ꯌꯩꯊꯣꯛꯇꯨꯅ ꯂꯥꯛꯂꯕ ꯇꯣꯀꯤꯌꯣ ꯑꯣꯂꯦꯝꯄꯤꯛꯁ ꯉꯁꯤ ꯍꯧꯗꯣꯛꯄꯒꯤ ꯊꯧꯔꯝ ꯄꯥꯡꯊꯣꯛꯈ꯭ꯔꯦ꯫ ꯚꯥꯕꯣꯛ ꯌꯥꯎꯗꯕꯅ ꯁ꯭ꯇꯦꯗꯤꯌꯝ ꯃꯤ ꯏꯇꯥꯛ ꯇꯥꯛꯈꯤ ꯍꯥꯏꯔꯤ꯫ ꯁꯥꯟꯅꯔꯣꯏꯁꯤꯡ ꯌꯨꯝꯗ ꯂꯩꯗꯨꯅ ꯇ꯭ꯔꯦꯅꯤꯡ ꯇꯧꯅꯈꯤ꯫ ꯃꯤꯑꯣꯏ 68,000 ꯆꯟꯕ ꯁ꯭ꯇꯦꯗꯤꯌꯝ ꯑꯗꯨ ꯑꯣꯐꯤꯁꯤꯌꯦꯜꯁ ꯑꯃꯗꯤ ꯗꯤꯒꯅꯤꯇꯔꯤꯁ ꯈꯔ ꯅꯠꯇꯅ ꯑꯣꯄꯅꯤꯡ ꯁꯦꯔꯦꯃꯣꯅꯤ ꯑꯗꯨ ꯌꯦꯡꯈꯤꯗꯦ꯫ ꯖꯄꯥꯟꯒꯤ ꯏꯝꯄꯦꯔꯔ ꯅꯥꯔꯨꯍꯤꯇꯣ, ꯐ꯭ꯔꯦꯟꯁ ꯄ꯭ꯔꯦꯁꯤꯗꯦꯟꯠ ꯏꯃꯥꯅꯨꯑꯦꯜ ꯃꯦꯛꯔꯣꯟ ꯑꯃꯁꯨꯡ US ꯐꯔꯁ ꯂꯦꯗꯤ ꯖꯤꯜ ꯕꯥꯏꯗꯦꯟ ꯊꯧꯔꯝ ꯑꯗꯨ ꯌꯦꯡꯕ ꯌꯥꯎꯈꯤ꯫ ꯑꯣꯐꯤꯁꯤꯌꯦꯜꯁ ꯑꯣꯏꯅ ꯏꯝꯄꯦꯔꯔꯅ ꯒꯦꯝꯁ ꯍꯧꯗꯣꯛꯂꯦ ꯍꯥꯏꯅ ꯂꯥꯎꯊꯣꯛꯈꯤ꯫ ꯏꯟꯗꯤꯌꯥꯒꯤ ꯑꯣꯏꯅ ꯏꯟꯗꯤꯌꯥꯒꯤ ꯀꯣꯟꯇꯤꯟꯖꯦꯟꯠ ꯑꯣꯏꯅ ꯏꯟꯗꯤꯌꯟ ꯕꯣꯛꯁꯔ MC Mary ꯀꯣꯝ ꯑꯃꯁꯨꯡ ꯏꯟꯗꯤꯌꯟ ꯍꯣꯀꯤ ꯇꯤꯝꯒꯤ ꯁ꯭ꯀꯤꯄꯔ ꯃꯟꯄ꯭ꯔꯤꯠ ꯁꯤꯡꯅ ꯐ꯭ꯂꯦꯒ ꯄꯥꯏꯗꯨꯅ ꯂꯨꯆꯤꯡꯈꯤ꯫ The Indian Olympic contingent and India's Youth Affairs and Sports and Information and Broadcasting Minister Shri Anurag Singh Thakur, carrying the good wishes of 1.35 billion Indians, egging this team on to deliver India's greatest ever performance at the Olympics. being led by Mary Kom. This is India's 25th appearance at the Olympics. India's biggest ever contingent is in Tokyo. Will this be India's greatest show at the Olympics? ꯀꯛꯆꯤꯡ ꯗꯤꯁꯇ꯭ꯔꯤꯛꯀꯤ ꯑꯣꯏꯅ ꯍꯧꯈꯤꯕ ꯄꯨꯡ 24, ꯍꯥꯏꯕꯗꯤ ꯖꯨꯂꯥꯏ 22ꯒꯤ ꯅꯨꯡꯊꯤꯜ ꯄꯨꯡ 2ꯗꯒꯤꯅ ꯉꯁꯤ ꯖꯨꯂꯥꯏ 23ꯒꯤ ꯅꯨꯡꯊꯤꯜ ꯄꯨꯡ 2 ꯐꯥꯎꯕꯗ ꯗꯤꯁꯇ꯭ꯔꯤꯛ ꯑꯁꯤꯒꯤ ꯃꯤꯑꯣꯏ 55 ꯅꯧꯅ ꯄꯣꯖꯤꯇꯤꯚ ꯑꯣꯏꯕ ꯊꯦꯡꯅꯈꯤ꯫ ꯃꯈꯣꯏ ꯂꯩꯉꯥꯛꯀꯤ ꯇꯦꯁꯇꯤꯡ ꯁꯦꯟꯇꯔꯗ 50, ꯖꯤꯕꯟ ꯍꯣꯁꯄꯤꯇꯥꯜꯗ ꯃꯔꯤ ꯑꯃꯗꯤ ꯏꯃꯥ ꯍꯣꯁꯄꯤꯇꯥꯜꯗ ꯑꯃ ꯄꯣꯖꯤꯇꯤꯚ ꯑꯣꯏꯔꯝꯈꯤꯕꯅꯤ꯫ ꯄꯨꯡꯐꯝ ꯑꯁꯤꯗ ꯃꯤꯑꯣꯏ 234 ꯇꯦꯁ ꯇꯧꯈꯤ꯫ ꯃꯁꯤꯒꯤ ꯃꯅꯨꯡꯗ ꯃꯤꯑꯣꯏ 188ꯅ ꯂꯩꯉꯥꯛꯀꯤ ꯇꯦꯁꯇꯤꯡ ꯁꯦꯟꯇꯔꯗ, ꯃꯤꯑꯣꯏ 34ꯅ ꯖꯤꯕꯟ ꯍꯣꯁꯄꯤꯇꯥꯜꯗ ꯑꯃꯗꯤ 12ꯅ ꯏꯃꯥ ꯍꯣꯁꯄꯤꯇꯥꯜꯗ ꯇꯦꯁ ꯇꯧꯈꯤꯕꯅꯤ꯫ ꯃꯥꯂꯦꯝ ꯑꯁꯤꯗ ꯀꯣꯚꯤꯗ ꯄꯣꯖꯤꯇꯤꯚ ꯑꯣꯏꯕ ꯃꯤꯒꯤ ꯃꯁꯤꯡ ꯑꯁꯤ 19,35,64,933 ꯁꯨꯈ꯭ꯔꯦ꯫ ꯀꯦꯁꯁꯤꯡ ꯑꯁꯤꯒꯤ ꯃꯅꯨꯡꯗ ꯃꯤꯑꯣꯏ 41,54,715ꯅ ꯂꯩꯈꯤꯗ꯭ꯔꯦ꯫ ꯃꯤꯑꯣꯏ 17,58,47,277ꯅ ꯔꯤꯀꯚꯔ ꯇꯧꯈ꯭ꯔꯦ꯫ ꯄꯦꯟꯗꯦꯃꯤꯛ ꯑꯁꯤꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯅ ꯃꯤꯑꯣꯏ 3,52,13,594 ꯄꯣꯖꯤꯇꯤꯚ ꯑꯣꯏꯗꯨꯅ USAꯅ ꯑꯍꯥꯟꯕ ꯄꯣꯖꯤꯁꯟꯗ ꯂꯩꯔꯤ꯫ ꯏꯟꯗꯤꯌꯥꯅ ꯄꯣꯖꯤꯇꯤꯚ ꯀꯦꯁ 3,12,93,062 ꯊꯦꯡꯅꯗꯨꯅ ꯑꯅꯤꯁꯨꯕꯗ ꯑꯃꯗꯤ ꯄꯣꯖꯤꯇꯤꯚ ꯀꯦꯁ 1,95,24,092 ꯊꯦꯡꯅꯗꯨꯅ ꯕ꯭ꯔꯥꯖꯤꯜꯅ ꯑꯍꯨꯝꯁꯨꯕꯗ ꯁꯣꯛꯍꯜꯂꯕ ꯂꯩꯕꯥꯛ ꯑꯣꯏꯔꯤ꯫ ꯏꯟꯗꯤꯌꯥꯒꯤ ꯑꯣꯏꯅꯗꯤ ꯃꯤꯑꯣꯏ 62,45,057 ꯄꯣꯖꯤꯇꯤꯚ ꯑꯣꯏꯗꯨꯅ ꯃꯍꯥꯔꯥꯁꯇ꯭ꯔꯅ ꯑꯍꯥꯟꯕ ꯁꯣꯛꯍꯜꯂꯕ ꯁ꯭ꯇꯦꯠ, ꯃꯤꯑꯣꯏ 62,18,015 ꯄꯣꯖꯤꯇꯤꯚ ꯑꯣꯏꯗꯨꯅ ꯀꯦꯔꯦꯂꯥꯅ ꯑꯅꯤꯁꯨꯕ ꯑꯃꯗꯤ ꯃꯤꯑꯣꯏ 28,89,994 ꯄꯣꯖꯤꯇꯤꯚ ꯑꯣꯏꯗꯨꯅ ꯀꯔꯅꯥꯇꯀꯥꯅ ꯑꯍꯨꯝꯁꯨꯕꯗ ꯁꯣꯛꯍꯜꯂꯕ ꯁ꯭ꯇꯦꯠ ꯑꯣꯏꯔꯤ꯫ ꯑꯣꯜ ꯏꯟꯗꯤꯌꯥ ꯀꯣꯡꯒ꯭ꯔꯦꯁ ꯀꯃꯤꯇꯤ, AICCꯒꯤ ꯃꯅꯤꯄꯨꯔ ꯏꯟꯆꯥꯔꯖ ꯚꯛꯇ ꯆꯔꯟ ꯗꯥꯁꯅ ꯍꯥꯏꯔꯤ, ꯀꯣꯡꯒ꯭ꯔꯦꯁ ꯄꯥꯔꯇꯤꯒꯤ ꯑꯣꯏꯅ ꯄꯥꯔꯇꯤꯒꯤ ꯑꯣꯔꯒꯅꯥꯏꯖꯦꯁꯟ ꯅꯤꯡꯊꯤꯅ ꯃꯊꯧ ꯇꯧꯔꯤ꯫ MLA, X MLA ꯑꯃꯗꯤ ꯏꯟꯇꯦꯟꯗꯤꯡ ꯀꯦꯟꯗꯤꯗꯦꯠ ꯌꯥꯎꯅ ꯑꯃꯃꯝꯇ ꯑꯣꯏꯅ ꯎꯅꯗꯨꯅ ꯏꯪ 2022ꯒꯤ ꯃꯤꯈꯜꯒꯤ ꯊꯕꯛ ꯄꯥꯏꯈꯠꯂꯦ꯫ ꯏꯪ 2022ꯗ ꯄꯥꯡꯊꯣꯛꯀꯗꯧꯔꯤꯕ ꯃꯤꯈꯜꯗ ꯀꯣꯡꯒ꯭ꯔꯦꯁꯅ ꯁꯣꯏꯗꯅ ꯃꯥꯏ ꯄꯥꯛꯇꯨꯅ ꯁꯛꯇꯤ ꯄꯥꯏꯔꯒꯅꯤ꯫ ꯉꯁꯤ ꯍꯣꯇꯦꯜ ꯀ꯭ꯂꯥꯁꯤꯛ ꯒ꯭ꯔꯥꯟꯗꯦꯗ ꯄꯥꯎꯃꯤ ꯈꯔꯒ ꯎꯅꯕꯗ ꯃꯍꯥꯛꯅ ꯍꯥꯏ, ꯀꯣꯡꯒ꯭ꯔꯦꯁ ꯄꯥꯔꯇꯤꯒꯤ ꯃꯅꯨꯡꯗ ꯆꯔꯥꯡꯅꯕ ꯑꯃꯠꯇ ꯂꯩꯇꯦ꯫ ꯄꯥꯔꯇꯤꯒꯤ ꯇꯣꯉꯥꯟ ꯇꯣꯉꯥꯟꯕ ꯂꯦꯚꯦꯜꯗ ꯋꯥꯔꯤ ꯁꯥꯟꯅꯔꯦ꯫ MLAꯁꯤꯡ ꯑꯅꯥꯕ ꯌꯥꯎꯕ, ꯄꯔꯁꯣꯅꯦꯜꯂꯤ ꯎꯅꯗꯕꯁꯤꯡ ꯇꯦꯂꯤꯐꯣꯟꯗ ꯐꯥꯎꯅꯔꯦ, ꯆꯔꯥꯡꯅꯕ ꯂꯩꯇꯦ ꯍꯥꯏꯈꯤ꯫ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝꯗ ꯚꯛꯇ ꯆꯔꯟꯗꯥꯁꯅ ꯍꯥꯏ, MPCCꯒꯤ ꯄ꯭ꯔꯁꯤꯗꯦꯟꯠ ꯑꯊꯨꯕꯗ ꯂꯥꯎꯊꯣꯛꯂꯒꯅꯤ꯫ ꯍꯧꯖꯤꯛ ꯍꯧꯖꯤꯛ ꯒꯣꯕꯤꯟꯗꯥꯁ ꯀꯣꯟꯊꯧꯖꯝ MPCCꯗꯒꯤ ꯇꯣꯛꯄ ꯂꯩꯇ꯭ꯔꯤ, ꯃꯍꯥꯛꯀ ꯀꯣꯟꯇꯦꯛ ꯐꯪꯗꯕꯗꯒꯤ ꯋꯥꯔꯤ ꯁꯥꯟꯅꯗ꯭ꯔꯤ꯫ We are watching the situation. We are watching every aspect of the political development in the state, in the governance, and because the COVID situation is there, we are not very hasty, but we have started election of the different assembly constituency. Constituency-wise monitoring we have started. Today, since morning, around 10 assembly constituency, ex-MLAs, the constituency-wise, they give the briefing to me. And we have also given instruction to them to make the preparation constituency-wise. And some of the aspirant candidates are also there in the party office. They are around 12, those who are competent to fight and win the elections. COVID ꯄꯦꯟꯗꯦꯃꯤꯛꯀ ꯃꯔꯤ ꯂꯩꯅꯅ ꯃꯍꯥꯛꯅ ꯃꯈꯥ ꯇꯥꯈꯤꯕꯗ ꯃꯤꯑꯣꯏ ꯂꯥꯈ 30 ꯔꯣꯝꯇꯃꯛ ꯂꯩꯕ ꯁ꯭ꯇꯦꯠ ꯑꯁꯤꯗ ꯀꯔꯤꯒꯤꯗꯃꯛꯇ ꯃꯤꯄꯨꯝ ꯈꯨꯗꯤꯡꯃꯛ ꯍꯤꯗꯥꯛ ꯀꯥꯞꯊꯣꯛꯄ ꯉꯝꯗ꯭ꯔꯤꯕꯅꯣ? ꯃꯁꯤ BJP ꯂꯩꯉꯥꯛꯅ ꯊꯧꯑꯣꯏꯗꯕ ꯇꯧꯔꯤꯕ꯭ꯔꯥ? ꯃꯤꯑꯣꯏꯕꯒꯤ ꯄꯨꯟꯁꯤꯗꯒꯤ ꯂꯩꯉꯥꯛ ꯁꯥꯁꯟꯅ ꯍꯦꯟꯅ ꯂꯨꯔꯕ꯭ꯔꯥ ꯍꯥꯏꯕ ꯋꯥꯍꯪ ꯍꯪꯂꯛꯂꯤ꯫ ꯃꯁꯤꯗꯁꯨ ꯅꯠꯇꯅ ꯀꯣꯚꯤꯗ ꯚꯤꯛꯇꯤꯝ ꯐꯦꯃꯤꯂꯤꯁꯤꯡꯗ ꯂꯩꯉꯥꯛ ꯑꯁꯤꯅ ꯐꯥꯏꯅꯥꯟꯁꯤꯌꯦꯜ ꯍꯦꯜꯞ ꯄꯤꯈꯤꯕ ꯂꯩꯈ꯭ꯔꯕ꯭ꯔꯥ? ꯑꯗꯨꯒ ꯑꯋꯥꯕ ꯏꯃꯨꯡꯁꯤꯡ ꯌꯥꯎꯅ ꯃꯥꯏꯒ꯭ꯔꯦꯟꯠ ꯋꯥꯔꯀꯔꯁꯤꯡꯗ ꯀꯣꯚꯤꯗ ꯃꯇꯝ ꯑꯁꯤꯗ ꯚꯦꯛꯁꯤꯅꯦꯁꯟ ꯐꯖꯅ ꯇꯧꯍꯟꯕ ꯉꯝꯗ꯭ꯔꯤꯕ ꯑꯁꯤ ꯀꯔꯤꯒꯤꯅꯣ ꯍꯥꯏꯅꯁꯨ ꯍꯪꯕꯒ ꯂꯣꯏꯅꯅ ꯀꯣꯡꯒ꯭ꯔꯦꯁ ꯄꯥꯔꯇꯤꯅꯗꯤ ꯅꯤꯡꯈꯥ ꯍꯦꯛ ꯇꯝꯕꯗꯒꯤ ꯂꯩꯕꯥꯛ ꯁꯤꯟꯕ ꯊꯨꯡꯅ ꯄꯣꯂꯤꯑꯣ ꯚꯦꯛꯁꯤꯅꯦꯠ ꯇꯧꯗꯨꯅ ꯄꯣꯂꯤꯑꯣ ꯐ꯭ꯔꯤ ꯑꯣꯏꯍꯟꯈ꯭ꯔꯦ ꯍꯥꯏꯅꯁꯨ ꯐꯣꯡꯗꯣꯛꯈ꯭ꯔꯦ꯫ Ventilators they have provided, can they answer? How many ICU bed they have done any additional in this COVID period? Can they answer? How many tests going on per day? Can they answer? Vaccine, why not till now entire people are vaccinated? Why not? is a small state. Population is 30 lakhs. Why intentionally you have delayed? What is important for you? To save the government? To remain busy with all misdeed of the government? Or to stand by the people of Manipur? To serve the victims of COVID? Have you given any financial assistance to COVID victims' family, those who are deceased or dead in their family? The poor people have been given some financial aid? No. You have not considered as human right. Of course, BJP people or BJP government in center or state, for human death, human miseries, like in migrant laborers round the country, they suffer like anything in the lockdown. ꯍꯧꯖꯤꯛ ꯍꯧꯖꯤꯛ ꯀꯛꯆꯤꯡꯗ ꯀꯣꯚꯤꯗ-19 ꯇꯦꯁ ꯇꯧꯕꯒꯤ ꯃꯁꯤꯡ ꯍꯦꯟꯒꯠꯂꯛꯄꯒ ꯂꯣꯏꯅꯅ ꯄꯣꯖꯤꯇꯤꯚ ꯀꯦꯁ ꯃꯁꯤꯡꯁꯨ ꯍꯦꯟꯒꯠꯂꯛꯄꯒ ꯂꯣꯏꯅꯅ DSA ꯀꯛꯆꯤꯡꯒꯤ ꯁꯪꯂꯦꯟꯗ ꯂꯩꯔꯤꯕ ꯇꯦꯁꯇꯤꯡ ꯁꯦꯟꯇꯔ ꯑꯁꯤꯗꯒꯤ ꯄꯣꯖꯤꯇꯤꯚ ꯑꯣꯏꯕ ꯃꯤꯑꯣꯏꯁꯤꯡ ꯀꯛꯆꯤꯡꯒꯤ CHICꯁꯤꯡꯗ ꯆꯠꯅꯕ ꯍꯣꯠꯅꯕꯗ ꯃꯤꯌꯥꯝꯅ ꯑꯋꯥꯕ ꯀꯌꯥ ꯃꯥꯌꯣꯛꯅꯔꯤ꯫ ꯁꯔꯀꯥꯔꯒꯤ ꯂꯩꯔꯤꯕ ꯑꯦꯝꯕꯨꯂꯦꯟꯁ ꯑꯅꯤ ꯑꯁꯤꯅ ꯀꯣꯚꯤꯗ ꯀꯦꯁꯁꯤꯡꯒꯤ ꯃꯦꯅꯦꯖ ꯇꯧꯈꯤꯕꯅ ꯇꯦꯁ ꯇꯧꯕꯗ ꯄꯣꯖꯤꯇꯤꯚ ꯑꯣꯏꯕꯁꯤꯡꯅ ꯊꯦꯡꯅꯔꯤꯕ ꯇ꯭ꯔꯥꯟꯁꯄꯣꯔꯇꯦꯁꯟꯒꯤ ꯈꯨꯗꯣꯡꯆꯥꯗꯕ ꯈꯔ ꯃꯈꯩ ꯀꯣꯛꯄ ꯉꯝꯅꯕ ꯀꯣꯚꯤꯗ-19 ꯔꯦꯁꯄꯣꯟꯁ ꯐꯟꯗ ꯀꯛꯆꯤꯡꯒꯤ ꯐ꯭ꯔꯤ ꯇꯦꯛꯁꯤ ꯁꯔꯚꯤꯁ ꯉꯁꯤꯗꯒꯤ ꯍꯧꯈ꯭ꯔꯦ꯫ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯑꯦꯔꯤꯌꯥ ꯈꯛꯇꯗ ꯃꯊꯧ ꯇꯧꯒꯗꯕ ꯐ꯭ꯔꯤ ꯇꯦꯛꯁꯤ ꯁꯔꯚꯤꯁ ꯑꯁꯤ DC ꯀꯛꯆꯤꯡ D ꯒꯥꯡꯃꯩꯅ CMO ꯀꯛꯆꯤꯡ Th Rajen ꯌꯥꯎꯅ ꯃꯍꯥꯛꯀꯤ ꯑꯣꯐꯤꯁ ꯃꯃꯥꯡꯗꯒꯤ ꯂꯝꯊꯥꯈꯤ꯫ ꯀꯛꯆꯤꯡ ꯃ꯭ꯌꯨꯅꯤꯁꯤꯄꯥꯜ ꯑꯦꯔꯤꯌꯥꯗ ꯀꯣꯚꯤꯗ ꯄꯣꯖꯤꯇꯤꯚ ꯑꯣꯏꯕ ꯃꯤꯑꯣꯏꯁꯤꯡꯅ ꯇꯦꯁꯇꯤꯡ ꯁꯦꯟꯇꯔꯗꯒꯤ CHIC ꯐꯥꯎꯕꯗ ꯆꯠꯄꯗ ꯊꯦꯡꯅꯔꯤꯕ ꯑꯋꯥꯕꯁꯤꯡ ꯑꯁꯤꯗ ꯃꯇꯦꯡ ꯈꯔꯗꯪ ꯑꯣꯏꯔꯕꯁꯨ ꯄꯥꯡꯅꯕꯒꯤꯗꯃꯛꯇ ꯀꯣꯚꯤꯗ-19 ꯔꯦꯁꯄꯣꯟꯁ ꯐꯟꯗ ꯀꯛꯆꯤꯡꯅ ꯄꯥꯏꯈꯠꯂꯤꯕ ꯐ꯭ꯔꯤ ꯇꯦꯛꯁꯤ ꯁꯔꯚꯤꯁ ꯑꯁꯤꯗ ꯗꯣꯅꯦꯁꯟ ꯇꯧꯕꯤꯔꯛꯈꯤꯕ ꯄꯨꯛꯆꯦꯜ ꯆꯥꯎꯔꯕ ꯂꯅꯥꯏ ꯃꯤꯑꯣꯏꯁꯤꯡ ꯑꯃꯗꯤ ꯂꯨꯄꯥ 72,000ꯒꯤ ꯑꯆꯧꯕ ꯃꯇꯦꯡ ꯇꯧꯕꯤꯔꯛꯈꯤꯕ ꯅꯥꯃꯥ, ꯅꯣꯔꯊ ꯑꯃꯦꯔꯤꯀꯟ ꯃꯅꯤꯄꯨꯔ ꯑꯦꯁꯣꯁꯤꯌꯦꯁꯟꯕꯨ ꯀꯣꯚꯤꯗ-19 ꯔꯦꯁꯄꯣꯟꯁ ꯐꯟꯗ ꯀꯛꯆꯤꯡꯒꯤ ꯃꯥꯏꯀꯩꯗꯒꯤꯁꯨ ꯊꯥꯒꯠꯄ ꯐꯣꯡꯗꯣꯔꯛꯂꯤ꯫ ꯀꯣꯚꯤꯗ-19ꯒꯤ ꯑꯦꯄ꯭ꯔꯣꯄ꯭ꯔꯤꯌꯦꯠ ꯕꯤꯍꯦꯕꯤꯌꯔꯒꯤ ꯃꯇꯥꯡꯗ ꯃꯤꯌꯥꯝꯗ ꯋꯥꯈꯜ ꯇꯥꯍꯟꯕꯒꯤ ꯑꯦꯋꯦꯔꯅꯦꯁ ꯄ꯭ꯔꯣꯒ꯭ꯔꯥꯝ ꯑꯃ ꯉꯁꯤ ꯊꯧꯕꯥꯜ ꯍꯧꯈꯥ ꯏꯕꯨꯙꯧ ꯁꯣꯔꯥꯔꯦꯜꯒꯤ ꯁꯪꯂꯦꯟꯗ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ ꯑꯃꯁꯨꯡ ꯊꯧꯕꯥꯜ ꯃ꯭ꯌꯨꯅꯤꯁꯤꯄꯥꯜ ꯀꯥꯎꯟꯁꯤꯜ ꯑꯅꯤꯅ ꯁꯤꯟꯗꯨꯅ ꯄꯥꯡꯊꯣꯛꯈꯤꯕ ꯊꯧꯔꯝ ꯑꯗꯨꯗ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯇꯣꯉꯥꯟ ꯇꯣꯉꯥꯟꯕ ꯋꯥꯔꯗ ꯅꯝꯕꯔ 5ꯒꯤ ꯃꯅꯨꯡꯗ ꯂꯩꯕ ꯂꯨꯞ ꯀꯌꯥꯒꯤ ꯃꯤꯍꯨꯠꯁꯤꯡꯁꯨ ꯁꯔꯨꯛ ꯌꯥꯈꯤ꯫ ꯊꯧꯔꯝ ꯑꯗꯨꯗ ꯃꯥꯁ ꯚꯦꯛꯁꯤꯅꯦꯁꯟ ꯄ꯭ꯔꯣꯒ꯭ꯔꯥꯝ ꯃꯊꯧ ꯀꯔꯝꯅ ꯃꯥꯏ ꯄꯥꯛꯅ ꯀꯥꯞꯊꯣꯛꯀꯗꯒꯦ ꯍꯥꯏꯕꯒꯤ ꯃꯇꯥꯡꯗꯁꯨ ꯀꯨꯞꯅ ꯈꯟꯅ ꯅꯩꯅꯈꯤ꯫ ꯉꯁꯤ ꯑꯃꯨꯀꯣꯒꯤ ꯃꯤꯠꯌꯦꯡ ꯃꯈꯥꯗ ꯀꯛꯆꯤꯡ ꯗꯤꯁꯇ꯭ꯔꯤꯛ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯀꯗꯨꯀꯣꯅ ꯋꯥꯕꯒꯥꯏ ꯑꯃꯗꯤ ꯑꯔꯣꯡ ꯈꯨꯅꯧ ꯑꯋꯥꯡ ꯂꯩꯀꯥꯏꯗ ꯃꯤꯑꯣꯏ 157ꯇ ꯂꯦꯝꯅ ꯍꯤꯗꯥꯛ ꯌꯦꯟꯊꯣꯛꯈ꯭ꯔꯦ꯫ ꯑꯔꯣꯡ ꯈꯨꯅꯧ ꯑꯋꯥꯡ ꯂꯩꯀꯥꯏ ꯋꯥꯔꯗ ꯅꯝꯕꯔ 9/11ꯒꯤ ꯑꯦꯔꯤꯌꯥꯗ ꯂꯩꯔꯤꯕ ꯃꯤꯌꯥꯝꯁꯤꯡꯒꯤ ꯐꯤꯕꯝꯁꯨ ꯌꯥꯝꯅ ꯄꯨꯛꯅꯤꯡ ꯅꯨꯡꯁꯤꯅꯤꯡꯉꯥꯏꯅꯤ꯫ ꯄꯨꯝꯂꯦꯟꯗ ꯍꯤꯡꯅꯕꯒꯤꯗꯃꯛꯇ ꯊꯕꯛꯁꯨ ꯅꯣꯝꯖꯕ, ꯀꯣꯚꯤꯗ ꯇꯦꯁ ꯇꯧꯕꯒꯤ ꯈꯨꯗꯣꯡꯆꯥꯕ ꯐꯪꯗꯕ ꯃꯤꯑꯣꯏꯁꯤꯡ ꯑꯗꯨꯅ ꯋꯥꯅ ꯈꯥꯡꯍꯧꯕ ꯑꯗꯨ ꯍꯦꯜꯊꯀꯤ ꯐꯦꯁꯤꯂꯤꯇꯤꯁ ꯐꯪꯗꯕꯒꯤ ꯋꯥꯀꯠ ꯀꯌꯥꯁꯨ ꯀꯗꯨꯀꯣꯒꯤ ꯑꯦꯛꯖꯤꯀ꯭ꯌꯨꯇꯤꯚ ꯃꯦꯝꯕꯔꯁꯤꯡꯗ ꯈꯪꯍꯜꯂꯛꯈꯤ꯫ ꯃꯔꯤ ꯂꯩꯅꯕ ꯒꯚꯔꯟꯃꯦꯟꯠꯀꯤ ꯃꯤꯠꯌꯦꯡ ꯆꯪꯕꯤꯅꯕ ꯇꯤ ꯂꯛꯀꯤ ꯃꯩꯇꯩ, ꯁꯦꯀ꯭ꯔꯦꯇꯔꯤ ꯑꯣꯔꯒꯅꯥꯏꯖꯦꯁꯟ ꯀꯗꯨꯀꯣꯅ ꯑꯄꯤꯜ ꯇꯧꯖꯔꯤ꯫ ꯉꯁꯤꯁꯨ ꯃꯈꯥ ꯇꯥꯅ ꯖꯤꯔꯤꯕꯥꯝ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯖꯤꯔꯤꯕꯥꯝ ꯑꯦꯗꯃꯤꯅꯤꯁꯇ꯭ꯔꯦꯁꯟ ꯑꯃꯗꯤ ꯆꯤꯐ ꯃꯦꯗꯤꯀꯦꯜ ꯑꯣꯐꯤꯁꯔꯒꯤ ꯃꯤꯠꯌꯦꯡ ꯃꯈꯥꯗ ꯃꯥꯁ ꯀꯣꯚꯤꯗ ꯚꯦꯛꯁꯤꯅꯦꯁꯟ ꯀꯥꯞꯊꯣꯛꯈ꯭ꯔꯦ꯫ ꯑꯣꯜ ꯖꯤꯔꯤꯕꯥꯝ ꯌꯨꯅꯥꯏꯇꯦꯗ ꯀ꯭ꯂꯕ ꯑꯦꯁꯣꯁꯤꯌꯦꯁꯟ, ꯑꯖꯨꯀꯥꯒꯤ ꯄ꯭ꯔꯁꯤꯗꯦꯟꯠ ꯑꯦꯝ ꯃꯩꯄꯥꯛꯁꯅꯥ ꯃꯉꯥꯡꯅ ꯂꯨꯆꯤꯡꯗꯨꯅ ꯃꯣꯕꯥꯏꯜ ꯀꯣꯚꯤꯗ ꯚꯦꯛꯁꯤꯅꯦꯁꯟ ꯀꯥꯞꯐꯝ ꯕꯥꯕꯨꯄꯥꯔꯥ, ꯗꯤꯕꯣꯡ ꯑꯃꯗꯤ ꯑꯍꯃꯗꯥꯕꯥꯗꯇ ꯆꯠꯇꯨꯅ ꯍꯥꯟꯅꯒꯨꯝꯅ ꯗ꯭ꯌꯨꯇꯤ ꯇꯧꯔꯤꯕ ꯑꯃꯗꯤ ꯚꯦꯛꯁꯤꯅꯦꯁꯟ ꯀꯥꯞꯄ ꯃꯤꯑꯣꯏꯁꯤꯡꯗ ꯐꯦꯁ ꯃꯥꯁꯛ, ꯆꯥꯅ ꯊꯛꯅꯕ ꯌꯦꯟꯊꯣꯛꯈꯤ꯫ ꯃꯁꯤ ꯑꯃꯨꯀꯣꯒꯤ ꯃꯤꯠꯌꯦꯡ ꯃꯈꯥꯗ ꯑꯖꯨꯀꯥꯅ ꯄꯥꯡꯊꯣꯛꯄꯅꯤ, ꯃꯈꯥ ꯇꯥꯅꯁꯨ ꯄꯥꯡꯊꯣꯛꯀꯅꯤ ꯍꯥꯏꯔꯤ꯫ ꯑꯃꯔꯣꯝꯗ, ꯖꯤꯔꯤ ꯗꯦꯕꯂꯞꯃꯦꯟꯠ ꯑꯣꯔꯒꯅꯥꯏꯖꯦꯁꯟ, JDOꯅ ꯃꯣꯕꯥꯏꯜ ꯀꯣꯚꯤꯗ ꯚꯦꯛꯁꯤꯅꯦꯁꯟ ꯀꯥꯞꯄ ꯃꯐꯝ ꯗꯤꯕꯣꯡ ꯈꯨꯅꯧ, ꯕꯥꯕꯨꯄꯥꯔꯥ ꯑꯃꯗꯤ ꯂꯩꯉꯥꯡꯄꯣꯛꯄꯤ ꯚꯦꯛꯁꯤꯅꯦꯁꯟ ꯁꯦꯟꯇꯔꯁꯤꯡꯗ ꯉꯁꯤꯁꯨ ꯗꯤꯁꯇ꯭ꯔꯤꯛ ꯑꯦꯗꯃꯤꯅꯤꯁꯇ꯭ꯔꯦꯁꯟ, ꯖꯤꯔꯤꯕꯥꯝ ꯍꯦꯜꯊ ꯗꯤꯄꯥꯔꯠꯃꯦꯟꯠ ꯑꯃꯗꯤ JDOꯒ ꯈꯨꯠꯁꯝꯅꯔꯒ ꯚꯦꯛꯁꯤꯟ ꯀꯥꯞꯄꯒꯤ ꯊꯧꯔꯝ ꯄꯥꯡꯊꯣꯛꯈ꯭ꯔꯦ ꯑꯃꯗꯤ ꯍꯥꯏꯔꯤꯕ ꯚꯦꯛꯁꯤꯟ ꯑꯁꯤꯕꯨ ꯀꯥꯞꯄꯒꯤ ꯃꯊꯧ ꯇꯥꯔꯤꯕ ꯃꯦꯗꯤꯀꯦꯜ ꯁ꯭ꯇꯥꯐ ꯑꯃꯗꯤ ꯃꯐꯝ ꯑꯗꯨꯒꯤ ꯀꯣꯚꯤꯗ ꯇꯥꯁꯛ ꯐꯣꯔꯁꯀꯤ ꯚꯣꯂꯟꯇꯤꯌꯔꯁꯤꯡꯗ ꯔꯤꯐ꯭ꯔꯦꯁꯃꯦꯟꯠꯁꯤꯡꯁꯨ ꯃꯇꯦꯡ ꯄꯥꯡꯈꯤ꯫ ꯌꯥꯏꯁ꯭ꯀꯨꯜ ꯚꯣꯂꯟꯇꯤꯌꯔꯁ ꯑꯣꯔꯒꯅꯥꯏꯖꯦꯁꯟꯒꯤ ꯃꯤꯠꯌꯦꯡ ꯃꯈꯥꯗ ꯁꯦꯝꯈꯤꯕ ꯀꯣꯚꯤꯗ-19 ꯇꯥꯁꯛ ꯐꯣꯔꯁꯅ ꯁꯤꯟꯗꯨꯅ ꯃꯥꯁ ꯚꯦꯛꯁꯤꯅꯦꯁꯟ ꯄ꯭ꯔꯣꯒ꯭ꯔꯥꯝ ꯑꯃ ꯉꯁꯤ ꯌꯥꯏꯁ꯭ꯀꯨꯜ ꯆꯤꯉꯥꯈꯝ ꯂꯩꯔꯛꯇ ꯂꯩꯕ ꯒꯣꯄꯥꯜ ꯗꯦꯕ ꯃꯟꯗꯞꯇ ꯄꯥꯡꯊꯣꯛꯈ꯭ꯔꯦ꯫ ꯀꯦꯟꯗ꯭ꯔ ꯑꯁꯤꯒꯤ MLA, ꯀꯥꯐ ꯑꯦꯟ PD Mantri Th ꯁꯇ꯭ꯌꯕ꯭ꯔꯇꯒꯤ ꯃꯤꯠꯌꯦꯡ ꯃꯈꯥꯗ ꯗꯤꯁꯇ꯭ꯔꯤꯛ ꯑꯦꯗꯃꯤꯅꯤꯁꯇ꯭ꯔꯦꯁꯟ ꯏꯁꯀꯤ ꯃꯤꯠꯌꯦꯡ ꯃꯈꯥꯗ ꯇꯥꯁꯛ ꯐꯣꯔꯁ ꯑꯁꯤꯅ ꯃꯔꯨꯑꯣꯏꯕ ꯊꯧꯗꯥꯡ ꯂꯧꯗꯨꯅ ꯄꯥꯡꯊꯣꯛꯈꯤꯕ ꯊꯧꯔꯝ ꯑꯗꯨꯗ ꯑꯍꯥꯟꯕ ꯑꯃꯗꯤ ꯑꯅꯤꯁꯨꯕ ꯗꯣꯁꯀꯤ ꯑꯄꯨꯟꯕ ꯃꯤꯑꯣꯏ 350 ꯔꯣꯝꯅ ꯚꯦꯛꯁꯤꯟ ꯀꯥꯞꯊꯣꯛꯈꯤ꯫ ꯃꯈꯥ ꯇꯥꯔꯛꯄꯗ ꯀꯣꯚꯤꯗ-19ꯒ ꯃꯔꯤ ꯂꯩꯅꯕ ꯊꯕꯛ ꯊꯧꯔꯝ ꯀꯌꯥꯁꯨ ꯄꯥꯡꯊꯣꯛꯅꯕ ꯁꯦꯝ ꯁꯥꯔꯤ ꯍꯥꯏꯅꯁꯨ ꯇꯥꯁ꯭ꯛ ꯐꯣꯔꯁ ꯑꯁꯤꯒꯤ ꯑꯣꯚꯔꯑꯣꯜ ꯏꯟꯆꯥꯔꯖ ꯑꯃ ꯑꯣꯏꯔꯤꯕ ꯂꯥꯏꯃꯌꯨꯝ ꯔꯥꯖꯤꯕꯅ ꯃꯈꯥ ꯇꯥꯈꯤ꯫ ꯇꯥꯁ꯭ꯛ ꯐꯣꯔꯁꯀꯤ ꯆꯦꯌꯔꯃꯦꯟ ꯁꯣꯔꯣꯛꯈꯥꯏꯕꯝ ꯕ꯭ꯔꯖꯃꯅꯤ ꯑꯃꯗꯤ ꯀꯟꯚꯦꯅꯔ ꯑꯥꯏ ꯁꯥꯟꯇꯤꯕꯂꯥꯁꯨ ꯁꯔꯨꯛ ꯌꯥꯈꯤ꯫ ꯄꯨꯟꯅ ꯃꯤꯑꯣꯏ 450 ꯚꯦꯛꯁꯤꯟ ꯀꯥꯞꯈꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯄꯨꯝ ꯈꯨꯗꯤꯡꯃꯛ ꯀꯣꯚꯤꯗ ꯚꯦꯛꯁꯤꯟ ꯀꯥꯞꯊꯣꯛꯇꯨꯅ ꯀꯣꯚꯤꯗ-19 ꯂꯥꯏꯆꯠꯇꯒꯤ ꯑꯩꯈꯣꯏ ꯈꯨꯗꯤꯡꯃꯛ ꯀꯜꯍꯧꯒꯗꯕꯅꯤ ꯍꯥꯏꯕꯒꯤ ꯄꯥꯟꯗꯝꯗ ꯃꯅꯤꯄꯨꯔꯒꯤ ꯁꯤꯑꯦꯝ ꯑꯦꯟ ꯕꯤꯔꯦꯟꯒꯤ ꯄꯥꯎꯇꯥꯛ ꯃꯇꯨꯡ ꯏꯟꯅ ꯀꯛꯆꯤꯡ ꯑꯦꯁꯤꯒꯤ ꯑꯦꯝꯑꯦꯜꯑꯦ ꯃꯌꯥꯡꯂꯝꯕꯝ ꯔꯥꯃꯦꯁꯣꯔꯒꯤ ꯃꯤꯠꯌꯦꯡ ꯃꯈꯥꯗ ꯇꯣꯉꯥꯟ ꯇꯣꯉꯥꯟꯕ ꯁꯣꯔꯥꯒꯤ ꯃꯐꯝꯁꯤꯡꯗ ꯂꯦꯞꯇꯅ ꯆꯠꯊꯔꯛꯄ ꯃꯥꯁ ꯚꯦꯛꯁꯤꯅꯦꯁꯟꯒꯤ ꯁꯔꯨꯛ ꯑꯃ ꯑꯣꯏꯅ ꯉꯁꯤꯁꯨ ꯁꯣꯔꯥ ꯃꯅꯤꯡ ꯂꯩꯀꯥꯏꯗ ꯂꯩꯕ ꯆꯤꯔꯥꯛ ꯏꯪꯂꯤꯁ ꯁ꯭ꯀꯨꯜꯗ ꯃꯥꯁ ꯚꯦꯛꯁꯤꯅꯦꯁꯟ ꯄꯥꯡꯊꯣꯛꯈ꯭ꯔꯦ꯫ ꯉꯁꯤꯒꯤ ꯃꯥꯁ ꯚꯦꯛꯁꯤꯅꯦꯁꯟ ꯑꯗꯨꯗ ꯑꯦꯝꯑꯦꯜꯑꯦ ꯃꯌꯥꯡꯂꯝꯕꯝ ꯔꯥꯃꯦꯁꯣꯔ ꯑꯃꯗꯤ ꯁꯣꯔꯥ ꯖꯤꯂꯥ ꯄꯔꯤꯁꯗ ꯃꯦꯝꯕꯔ ꯑꯦꯝꯗꯤ ꯅꯥꯖꯤꯃꯨꯗꯤꯟ ꯌꯥꯎꯅ ꯍꯛꯊꯦꯡꯅꯅ ꯆꯠꯇꯨꯅ ꯌꯦꯡꯁꯤꯟꯕꯒ ꯂꯣꯏꯅꯅ ꯚꯦꯛꯁꯤꯟ ꯀꯥꯞꯄ ꯂꯥꯛꯈꯤꯕ ꯃꯤꯌꯥꯝꯕꯨ ꯄꯨꯛꯅꯤꯡ ꯊꯧꯒꯠꯈꯤ꯫ ꯂꯣꯏꯅꯅ ꯚꯦꯛꯁꯤꯟ ꯀꯥꯞꯄ ꯂꯥꯛꯈꯤꯕ ꯃꯤꯑꯣꯏ ꯑꯃꯅ ꯑꯦꯝꯑꯦꯜꯑꯦꯕꯨ ꯊꯥꯒꯠꯄ ꯐꯣꯡꯗꯣꯛꯄꯒ ꯂꯣꯏꯅꯅ ꯃꯈꯥ ꯇꯥꯅ ꯂꯩꯀꯥꯏ ꯂꯩꯀꯥꯏꯒꯤ ꯑꯣꯏꯅ ꯚꯦꯛꯁꯤꯅꯦꯁꯟ ꯀꯦꯝꯞ ꯑꯁꯤ ꯄꯥꯡꯊꯣꯛꯄꯤꯅꯕꯁꯨ ꯑꯄꯤꯜ ꯇꯧꯈꯤ꯫ ꯚꯥꯔꯠꯀꯤ ꯄ꯭ꯔꯁꯤꯗꯦꯟꯠ ꯔꯥꯝꯅꯥꯊ ꯀꯣꯕꯤꯟꯗꯅ ꯚꯥꯔꯠꯇ ꯂꯩꯕ ꯇꯣꯉꯥꯟ ꯇꯣꯉꯥꯟꯕ ꯁꯦꯟꯇ꯭ꯔꯦꯜ ꯌꯨꯅꯤꯚꯔꯁꯤꯇꯤ 12ꯒꯤ ꯚꯥꯏꯁ ꯆꯥꯟꯁꯦꯂꯔ ꯑꯣꯏꯅ ꯊꯧ ꯄꯨꯒꯗꯕꯁꯤꯡꯒꯤ ꯑꯦꯄꯣꯏꯟꯠꯃꯦꯟꯠ ꯑꯣꯔꯗꯔ ꯑꯦꯄ꯭ꯔꯨꯚ ꯇꯧꯈ꯭ꯔꯦ꯫ ꯃꯁꯤꯒ ꯂꯣꯏꯅꯅ ꯃꯅꯤꯄꯨꯔ ꯌꯨꯅꯤꯚꯔꯁꯤꯇꯤꯒꯤ ꯍꯤꯁꯇ꯭ꯔꯤ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯑꯣꯏꯅ ꯊꯧ ꯄꯨꯔꯤꯕ ꯄ꯭ꯔꯣꯐꯦꯁꯔ ꯅꯥꯎꯔꯦꯝ ꯂꯣꯀꯦꯟꯗ꯭ꯔꯣ ꯁꯤꯡꯍꯕꯨ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔ ꯑꯣꯏꯅ ꯍꯥꯞꯈ꯭ꯔꯦ꯫ ꯄ꯭ꯔꯣꯐꯦꯁꯔ ꯂꯣꯀꯦꯟꯗ꯭ꯔꯣꯕꯨ ꯑꯦꯝꯌꯨꯒꯤ ꯚꯥꯏꯁ ꯆꯥꯟꯁꯦꯂꯔ ꯑꯣꯏꯅ ꯍꯥꯞꯈꯤꯕꯒꯤ ꯑꯣꯔꯗꯔ ꯑꯁꯤ ꯏꯟꯗꯤꯌꯥ ꯒꯚꯔꯟꯃꯦꯟꯠꯀꯤ ꯑꯟꯗꯔ ꯁꯦꯀ꯭ꯔꯦꯇꯔꯤ ꯕꯤꯖꯣꯏ ꯀꯨꯃꯥꯔꯅ ꯆꯦꯔꯣꯜ ꯑꯃ ꯊꯣꯛꯈ꯭ꯔꯦ꯫ ꯂꯣꯏꯅꯅ ꯑꯦꯝꯌꯨꯒꯤ ꯚꯤꯁꯤ ꯑꯣꯏꯅ ꯑꯦꯄꯣꯏꯟꯠ ꯇꯧꯕ ꯅꯨꯃꯤꯠꯇꯒꯤ ꯊꯕꯛ ꯄꯨꯕꯒꯤ ꯃꯇꯝ ꯆꯍꯤ 5 ꯑꯣꯏꯒꯅꯤ ꯍꯥꯏꯅ ꯑꯣꯔꯗꯔ ꯑꯁꯤꯅ ꯄꯜꯂꯤ꯫ ꯂꯣꯏꯅꯅ ꯉꯁꯤꯗꯒꯤ ꯍꯧꯅ ꯑꯦꯝꯌꯨꯒꯤ ꯚꯤꯁꯤꯒꯤ ꯊꯕꯛ ꯄꯥꯏꯕꯁꯨ ꯍꯧꯈ꯭ꯔꯦ꯫ ꯋꯥꯡꯈꯦꯝ ꯑꯦꯁꯤꯗ ꯃꯤꯔꯦꯞ ꯑꯣꯏꯈꯤꯕ ꯁꯣꯁꯤꯌꯦꯜ ꯋꯔꯀꯔ ꯀꯥꯡꯉꯕꯝ ꯖꯗꯨꯃꯅꯤꯅ ꯉꯁꯤ ꯆꯔꯥꯡꯄꯥꯠ ꯃꯌꯥꯏ ꯂꯩꯀꯥꯏꯒꯤ ꯂꯩꯔꯛ ꯈꯨꯜꯂꯛ ꯀꯌꯥꯗ ꯃꯩ ꯊꯥꯟꯅꯅꯕ ꯍꯥꯏꯗꯨꯅ ꯍꯦꯂꯣꯖꯦꯟ ꯂꯥꯏꯠ ꯕꯜꯕ 60 ꯉꯁꯤ ꯆꯔꯥꯡꯄꯥꯠ ꯗꯦꯕꯂꯞꯃꯦꯟꯠ ꯑꯣꯔꯒꯅꯥꯏꯖꯦꯁꯟ, ꯁꯤꯗꯤꯑꯣ, ꯆꯔꯥꯡꯄꯥꯠ ꯃꯌꯥꯏ ꯂꯩꯀꯥꯏꯒꯤ ꯚꯣꯂꯟꯇꯤꯌꯔꯁꯤꯡꯗ ꯇꯦꯡꯕꯥꯡꯈ꯭ꯔꯦ꯫ ꯆꯔꯥꯡꯄꯥꯠ ꯃꯌꯥꯏ ꯂꯩꯀꯥꯏꯗ ꯁꯣꯁꯤꯌꯦꯜ ꯋꯔꯀꯔ ꯖꯗꯨꯃꯅꯤꯅ ꯍꯛꯊꯦꯡꯅꯅ ꯂꯥꯛꯇꯨꯅ ꯍꯦꯂꯣꯖꯦꯟ ꯂꯥꯏꯠ ꯕꯜꯕꯁꯤꯡ ꯑꯗꯨꯕꯨ ꯃꯇꯦꯡ ꯄꯥꯡꯕꯤꯔꯝꯕꯕꯨ ꯑꯄꯦꯟꯕ ꯑꯃꯗꯤ ꯊꯥꯒꯠꯄ ꯐꯣꯡꯗꯣꯛꯂꯗꯨꯅ CDO ꯆꯔꯥꯡꯄꯥꯠ ꯃꯌꯥꯏ ꯂꯩꯀꯥꯏꯒꯤ ꯑꯦꯛꯖꯤꯀ꯭ꯌꯨꯇꯤꯚ ꯃꯦꯝꯕꯔ ꯄ꯭ꯔꯤꯇꯝꯖꯤꯠ ꯁꯣꯔꯣꯛꯈꯥꯏꯕꯅ ꯐꯣꯡꯗꯣꯔꯛꯄꯗ, ꯀ꯭ꯂꯕ ꯑꯁꯤꯅ ꯀꯣꯟꯕ ꯃꯐꯝꯗ ꯂꯩꯔꯤꯕ ꯈꯨꯜ ꯑꯁꯤꯒꯤ ꯂꯩꯔꯛ ꯇꯔꯦꯠ ꯂꯣꯝ ꯑꯁꯤꯗ ꯍꯥꯟꯅ ꯃꯝꯗꯨꯅ ꯂꯩꯔꯝꯕꯒꯤ ꯈꯨꯗꯣꯡꯆꯥꯗꯕ ꯀꯌꯥ ꯃꯥꯌꯣꯛꯅꯔꯝꯕ ꯑꯗꯨ ꯀꯣꯛꯄ ꯉꯝꯂꯒꯅꯤ꯫ ꯀ꯭ꯂꯕ ꯃꯦꯝꯕꯔꯁꯤꯡꯅ ꯑꯊꯨꯕ ꯃꯇꯝꯗ ꯍꯦꯂꯣꯖꯦꯟ ꯂꯥꯏꯠ ꯕꯜꯕ ꯑꯁꯤ ꯄꯣꯁ ꯈꯨꯗꯤꯡꯗ ꯄꯥꯟꯁꯤꯟꯅꯅꯕ ꯊꯧꯔꯥꯡ ꯂꯣꯏꯔꯦ ꯍꯥꯏꯅꯁꯨ ꯐꯣꯡꯗꯣꯔꯛꯈꯤ꯫ ꯑꯩꯈꯣꯏꯗ ꯈꯨꯠꯁꯤꯟꯅꯕꯤꯔꯤꯕ ꯁ꯭ꯇ꯭ꯔꯤꯠ ꯂꯦꯝꯞꯁꯤꯡ ꯑꯁꯤ ꯑꯩꯈꯣꯏꯅ ꯍꯧꯖꯤꯛ ꯂꯩꯔꯤꯕ ꯂꯩꯔꯛ ꯈꯨꯜꯂꯛꯁꯤꯡ ꯑꯁꯤ ꯑꯩꯈꯣꯏ ꯃꯁꯤꯗ ꯑꯩꯈꯣꯏ ꯁꯤꯟ ꯊꯨꯡꯅ, ꯍꯥꯏꯕꯗꯤ ꯑꯃꯝ ꯑꯊꯦꯡ ꯆꯠꯄ ꯃꯇꯝꯗ ꯅꯨꯡꯉꯥꯏꯇꯕ ꯈꯣꯠꯇꯕ, ꯑꯗꯒꯤ ꯂꯤꯟ ꯀꯥꯡ, ꯑꯗꯒꯤ ꯊꯣꯛꯀꯗꯕ ꯄ꯭ꯔꯣꯕ꯭ꯂꯦꯝꯁꯤꯡꯗꯒꯤ ꯑꯩꯈꯣꯏ ꯃꯩꯁꯤꯡ ꯑꯁꯤ ꯊꯥꯜꯂꯕꯗꯤ ꯑꯁꯨꯛꯀꯤ ꯃꯇꯤꯛ ꯁꯦꯐ ꯑꯣꯏꯒꯅꯤ ꯍꯥꯏꯅꯁꯨ ꯈꯟꯖꯩ꯫ ꯑꯗꯨꯒ ꯑꯩꯈꯣꯏ ꯍꯥꯏꯔꯤꯕ ꯁ꯭ꯇ꯭ꯔꯤꯠ ꯂꯦꯝꯞꯁꯤꯡ ꯑꯁꯤ ꯄꯤꯕꯤꯔꯛꯄꯒꯤꯗꯃꯛꯇ ꯑꯩꯈꯣꯏ ꯀ꯭ꯂꯕꯀꯤ ꯃꯥꯏꯀꯩꯗꯒꯤꯁꯨ ꯌꯥꯝꯅ ꯍꯔꯥꯎ ꯅꯨꯡꯉꯥꯏꯕ ꯑꯃꯗꯤ ꯊꯥꯒꯠꯄ ꯐꯣꯡꯗꯣꯛꯆꯔꯤ ꯍꯥꯏꯅ꯫ ꯖꯤꯔꯤꯕꯥꯝ ꯗꯤꯁꯇ꯭ꯔꯤꯛ ꯑꯁꯤꯒꯤ ꯃ꯭ꯌꯨꯅꯤꯁꯤꯄꯥꯜ ꯀꯥꯎꯟꯁꯤꯜꯅ ꯀꯣꯜꯂꯤꯕ ꯃꯐꯝꯁꯤꯡꯗ ꯁꯣꯂꯔ ꯂꯦꯝꯞ ꯊꯥꯟꯕ ꯍꯧꯈ꯭ꯔꯦ꯫ ꯑꯗꯨꯒ ꯍꯤꯔꯝ ꯑꯁꯤꯒꯤ ꯃꯇꯥꯡꯗ ꯗꯤꯄꯨꯇꯤ ꯖꯦꯅꯔꯦꯜ ꯃꯦꯅꯦꯖꯔ ꯖꯤꯔꯤꯕꯥꯝ ꯗꯤꯕꯤꯖꯟꯒꯤ ꯉꯥꯁꯦꯞꯄꯝ ꯀꯤꯔꯟ ꯀꯨꯃꯥꯔ ꯁꯤꯡꯅ ꯍꯥꯏ, ꯖꯤꯔꯤꯕꯥꯝ ꯄ꯭ꯔꯖꯥꯁꯤꯡꯅ ꯑꯃꯝꯕ ꯑꯊꯦꯡꯕꯗ ꯆꯠꯊꯣꯛ ꯆꯠꯁꯤꯟ ꯇꯧꯕꯗ ꯅꯨꯡꯉꯥꯏꯅꯕ ꯑꯩꯈꯣꯏꯅ ꯃꯅꯤꯔꯗꯥꯗ ꯍꯥꯏꯖꯔꯨꯕꯗ ꯌꯥꯕꯤꯔꯛꯄꯗꯒꯤ ꯐꯥꯔꯁ ꯐꯦꯁꯀꯤ ꯑꯣꯏꯅ ꯁꯣꯂꯔ ꯂꯦꯝꯞ 70 ꯄꯤꯕꯤꯔꯛꯏ꯫ ꯑꯗꯨꯒ ꯍꯥꯏꯔꯤꯕ ꯁꯣꯂꯔ ꯂꯦꯝꯞꯁꯤꯡ ꯑꯁꯤ ꯖꯤꯔꯤꯕꯥꯝ ꯏꯃꯥ ꯀꯩꯊꯦꯜ ꯃꯃꯥꯡ, ꯀꯥꯂꯤꯃꯥꯏ ꯂꯥꯏꯁꯪ, ꯐꯣꯔꯦꯅꯔ ꯆꯦꯛ ꯄꯣꯁ ꯃꯃꯥꯡ, ꯄꯨꯂꯤꯁ ꯁ꯭ꯇꯦꯁꯟ ꯃꯃꯥꯡ, ꯇ꯭ꯔꯦꯖꯔꯤ ꯑꯣꯐꯤꯁ ꯃꯃꯥꯡ, JDO office ꯃꯃꯥꯡ, ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯃꯃꯥꯡ ꯑꯃꯗꯤ ꯔꯦꯜꯋꯦ ꯀ꯭ꯔꯣꯁꯤꯡ ꯃꯃꯥꯡꯁꯤꯡꯗ ꯊꯥꯜꯂꯦ꯫ ꯃꯁꯤꯒꯤꯗꯃꯛꯇ ꯃꯅꯤꯔꯗꯥꯕꯨꯁꯨ ꯊꯥꯒꯠꯄ ꯐꯣꯡꯗꯣꯛꯆꯔꯤ ꯍꯥꯏꯅ ꯐꯣꯡꯗꯣꯔꯛꯈꯤ꯫ ꯑꯩꯈꯣꯏꯒꯤ ꯖꯤꯔꯤꯕꯥꯝꯒꯤ ꯄ꯭ꯔꯖꯥꯁꯤꯡꯅ ꯆꯠꯊꯣꯛ ꯆꯠꯁꯤꯟ ꯑꯃꯝ ꯑꯊꯦꯡꯗ ꯅꯨꯡꯉꯥꯏꯇꯕꯗꯒꯤ MSPDCLꯗ ꯍꯥꯏꯔꯛꯄꯗꯒꯤ ꯑꯩꯈꯣꯏꯅ PDA, ꯁꯣꯔꯤ, ꯃꯅꯤꯔꯗꯥꯗ ꯑꯩꯈꯣꯏꯅ ꯄ꯭ꯔꯣꯄꯣꯁ ꯇꯧꯖꯕꯅꯤ꯫ ꯑꯩꯈꯣꯏꯅ, ꯁꯣꯔꯤ, ꯃꯅꯤꯔꯗꯥꯗ ꯑꯩꯈꯣꯏꯅ ꯄ꯭ꯔꯣꯄꯣꯁ ꯇꯧꯖꯕꯅꯤ꯫ ꯃꯅꯤꯔꯗꯥꯅ ꯌꯥꯕꯤꯔꯛꯄꯗꯒꯤ ꯐꯥꯔꯁ ꯐꯦꯁꯇ ꯑꯩꯈꯣꯏꯒꯤ ꯑꯦꯂꯣꯠꯃꯦꯟꯇ ꯑꯩꯈꯣꯏ 70 ꯅꯝꯕꯔꯁ ꯄꯤꯕꯤꯔꯛꯑꯦ꯫ ꯇꯣꯜꯂ ꯇꯥꯔꯕ ꯑꯃꯗꯤ ꯀꯥ ꯍꯦꯟꯅ ꯋꯥꯔꯕ ꯃꯤꯑꯣꯏ ꯀꯌꯥꯗ ꯂꯦꯞꯇꯅ ꯃꯇꯦꯡ ꯄꯥꯡꯗꯨꯅ ꯂꯥꯛꯂꯤꯕ ꯀꯨꯝꯕꯤ ꯃꯌꯥꯏ ꯂꯩꯀꯥꯏ ꯋꯥꯔꯗ ꯅꯝꯕꯔ 6ꯇꯒꯤ ꯁꯣꯁꯤꯌꯦꯜ ꯑꯦꯛꯇꯤꯚꯤꯁ ꯏꯅꯥꯎꯕ ꯅꯣꯡꯃꯥꯏꯊꯦꯝꯅ ꯉꯁꯤ ꯅ꯭ꯌꯨ ꯃꯣꯗꯦꯜ ꯄꯕ꯭ꯂꯤꯛ ꯁ꯭ꯀꯨꯜ ꯀꯨꯝꯕꯤꯗ ꯍꯥꯡꯂꯤꯕ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔꯗ ꯀꯣꯚꯤꯗ-19 ꯄꯣꯖꯤꯇꯤꯚ ꯑꯣꯏꯕꯗꯒꯤ ꯑꯥꯏꯁꯣꯂꯦꯠ ꯇꯧꯗꯨꯅ ꯂꯩꯔꯤꯕ ꯏꯟꯃꯦꯠ 42ꯗ ꯑꯌꯨꯛꯀꯤ ꯕ꯭ꯔꯦꯛꯐꯥꯁ ꯄꯤꯖꯗꯨꯅ ꯏꯟꯃꯦꯠꯁꯤꯡꯒꯤ ꯑꯋꯥꯕꯗ ꯁꯔꯨꯛ ꯌꯥꯈ꯭ꯔꯦ꯫ ꯀꯨꯝꯕꯤ ꯑꯥꯏꯗꯜ ꯌꯨꯊ ꯗꯦꯕꯂꯞꯃꯦꯟꯠ ꯑꯣꯔꯒꯅꯥꯏꯖꯦꯁꯟ, ꯀꯤꯗꯣ ꯀ꯭ꯂꯕ ꯀꯨꯝꯕꯤꯒꯤ ꯊꯧꯃꯤꯁꯤꯡꯒ ꯈꯨꯠꯁꯝꯅꯔꯒ ꯄꯥꯡꯊꯣꯛꯈꯤꯕ ꯊꯧꯔꯝ ꯑꯗꯨꯒꯤ ꯃꯅꯨꯡ ꯆꯟꯅ ꯀꯨꯝꯕꯤ ꯄꯨꯂꯤꯁ ꯁ꯭ꯇꯦꯁꯟꯒꯤ ꯐ꯭ꯔꯟꯠꯂꯥꯏꯟ ꯋꯥꯔꯀꯔ ꯑꯃ ꯑꯣꯏꯅ ꯃꯊꯧ ꯇꯧꯔꯤꯕ ꯄꯨꯂꯤꯁ ꯄꯥꯔꯁꯣꯅꯦꯜꯁꯤꯡꯗꯁꯨ ꯕ꯭ꯔꯦꯛꯐꯥꯁ ꯑꯁꯤ ꯈꯨꯗꯣꯜ ꯇꯝꯈꯤ꯫ ꯅꯣꯡ ꯀꯟꯅ ꯆꯨꯕꯗꯒꯤ ꯃꯍꯥꯔꯥꯁꯇ꯭ꯔꯒꯤ ꯔꯥꯏꯒꯔ ꯗꯤꯁꯇ꯭ꯔꯤꯛꯇ ꯆꯤꯡ ꯀꯤꯟꯊꯕꯒꯤ ꯊꯧꯗꯣꯛꯇ ꯌꯥꯝꯗ꯭ꯔꯕꯗ ꯃꯤꯑꯣꯏ 36 ꯁꯤꯔꯦ, ꯑꯗꯨꯒ ꯃꯐꯝ ꯀꯌꯥꯗꯅ ꯏꯆꯥꯎ ꯊꯣꯛꯇꯨꯅ ꯃꯤꯑꯣꯏ ꯂꯤꯁꯤꯡ ꯆꯥ ꯀꯌꯥ ꯑꯋꯥꯕ ꯃꯥꯌꯣꯛꯅꯔꯦ꯫ ꯍꯦꯂꯤꯀꯣꯞꯇꯔꯁꯅ ꯃꯤꯑꯣꯏ ꯔꯥꯏꯒꯔꯗꯒꯤ ꯄꯨꯊꯣꯛꯂꯤ꯫ ꯁꯥꯇꯥꯔꯥ ꯗꯤꯁꯇ꯭ꯔꯤꯛꯀꯤ ꯃꯅꯨꯡ ꯆꯟꯕ ꯄꯤꯇꯝ ꯇꯦꯍꯁꯤꯜꯒꯤ ꯃꯐꯝ ꯑꯅꯤꯗ ꯃꯤꯑꯣꯏ 20 ꯊꯣꯛꯂꯛꯄ ꯉꯝꯗꯅ ꯂꯩꯔꯦ ꯍꯥꯏꯔꯤ꯫ ꯁꯥꯇꯥꯔꯥ ꯔꯨꯔꯦꯜꯒꯤ SP Ajay Kumar ꯕꯟꯁꯥꯜꯅ ꯍꯥꯏꯈꯤꯕꯗ, ꯑꯝꯕꯦꯒꯔꯒꯤ ꯌꯨꯝ ꯃꯔꯤꯗ ꯃꯤꯑꯣꯏ 13, 14 ꯊꯣꯛꯂꯛꯄ ꯉꯝꯗꯅ ꯂꯩꯔꯦ, ꯑꯗꯨꯒ ꯃꯥꯔꯒꯥꯎꯒꯤ ꯌꯨꯝ ꯑꯍꯨꯝꯗꯁꯨ ꯃꯤꯑꯣꯏ 8ꯗꯒꯤꯅ 10 ꯐꯥꯎꯕꯗ ꯊꯣꯛꯂꯛꯄ ꯉꯝꯗꯅ ꯂꯩꯔꯤ꯫ ꯃꯤꯑꯣꯏꯁꯤꯡ ꯑꯗꯨ ꯌꯨꯝꯊꯛꯇ ꯂꯩꯅꯅꯕ ꯑꯣꯊꯣꯔꯤꯇꯤꯁꯅ ꯈꯪꯍꯜꯂꯤ꯫ ꯃꯈꯣꯏꯁꯤꯡ ꯑꯗꯨ ꯍꯦꯂꯤꯀꯣꯞꯇꯔꯁꯅ ꯃꯐꯝ ꯑꯗꯨꯗꯒꯤ ꯄꯨꯊꯣꯛꯅꯕ ꯊꯧꯔꯥꯡ ꯂꯧꯈꯠꯂꯤ꯫ ꯅꯣꯡ ꯂꯦꯞꯇꯅ ꯆꯨꯕꯗꯒꯤ ꯕꯥꯁꯤꯁꯇꯤ ꯇꯨꯔꯦꯜ ꯄꯥꯊꯣꯔꯛꯇꯨꯅ ꯀꯣꯁꯇꯦꯜ ꯇꯥꯎꯟ ꯆꯤꯞꯂꯨꯟꯗ ꯐꯤꯠ 12 ꯋꯥꯡꯅ ꯏꯁꯤꯡ ꯊꯨꯝꯖꯤꯟꯈ꯭ꯔꯦ, ꯑꯗꯨꯒ ꯏꯁꯤꯡꯅ ꯊꯨꯝꯖꯤꯟꯈ꯭ꯔꯕ ꯗꯦꯗꯤꯀꯦꯇꯦꯗ ꯀꯣꯚꯤꯗ ꯍꯣꯁꯄꯤꯇꯥꯜꯗ ꯂꯩꯕ ꯄꯦꯁꯦꯟꯠꯁꯤꯡꯁꯨ ꯍꯤ ꯁꯤꯖꯤꯟꯅꯗꯨꯅ ꯄꯨꯊꯣꯔꯛꯄꯒꯤ ꯊꯕꯛ ꯂꯧꯈꯠꯂꯤ꯫ ꯆꯤꯐ ꯃꯤꯅꯤꯁꯇꯔ ꯎꯗꯕ ꯊꯥꯀꯔꯦ ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯈꯤꯗ꯭ꯔꯕꯁꯤꯡꯒꯤꯗꯃꯛꯇ ꯑꯋꯥꯕ ꯐꯣꯡꯗꯣꯔꯛꯈꯤ꯫ ꯕꯪꯒ꯭ꯂꯥꯗꯦꯁꯇ ꯅꯨꯃꯤꯠ 14ꯅꯤꯒꯤ ꯑꯣꯏꯕ ꯑꯀꯟꯕ ꯂꯣꯛꯗꯥꯎꯟ ꯍꯧꯈꯤꯕꯒ ꯂꯣꯏꯅꯅ ꯍꯤꯗꯥꯛ ꯌꯣꯟꯕ ꯑꯃꯗꯤ ꯆꯥꯅ ꯊꯛꯅꯕ ꯌꯣꯟꯕ ꯗꯨꯀꯥꯟꯁꯤꯡ ꯅꯠꯇꯅ ꯑꯇꯩꯗꯤ ꯊꯣꯡ ꯂꯣꯟꯈ꯭ꯔꯦ꯫ ꯀꯦꯄꯤꯇꯦꯜ ꯁꯤꯇꯤ ꯙꯥꯀꯥꯒꯤ ꯂꯝꯕꯤ ꯁꯣꯔꯣꯛꯁꯤꯡꯗ ꯒꯥꯔꯤ ꯑꯃ ꯑꯅꯤ ꯈꯛꯇ ꯅꯠꯇꯅ ꯆꯦꯟꯕ ꯎꯈꯤ꯫ ꯑꯇꯩ ꯁꯤꯇꯤꯁꯤꯡ ꯔꯥꯖꯁꯥꯍꯤ ꯑꯃꯁꯨꯡ ꯄꯥꯕꯅꯥꯗꯁꯨ ꯂꯣꯛꯗꯥꯎꯟ ꯌꯥꯝꯅ ꯆꯦꯛꯁꯤꯟꯅ ꯆꯠꯊꯈꯤ, ꯑꯗꯨꯒ ꯑꯇꯩ ꯃꯐꯝ ꯀꯌꯥꯗꯁꯨ ꯁꯦꯀ꯭ꯌꯨꯔꯤꯇꯤ ꯐꯣꯔꯁꯁꯤꯡꯅ ꯂꯣꯛꯗꯥꯎꯟ ꯌꯥꯝꯅ ꯆꯦꯛꯁꯤꯟꯅ ꯉꯥꯛꯁꯦꯟꯗꯨꯅ ꯄꯥꯡꯊꯣꯛꯂꯤ꯫ ꯏꯗ ꯎꯜ ꯑꯙꯥ ꯀꯨꯝꯍꯩꯒꯤ ꯌꯦꯡꯗꯨꯅ ꯂꯩꯕꯥꯛ ꯑꯗꯨꯗ ꯅꯨꯃꯤꯠ 8ꯅꯤ ꯂꯣꯛꯗꯥꯎꯟ ꯀꯣꯝꯊꯣꯛꯂꯨꯔꯕꯅꯤ꯫ ꯉꯁꯤꯗꯒꯤ ꯆꯠꯊꯔꯛꯂꯤꯕ ꯂꯣꯛꯗꯥꯎꯟ ꯑꯁꯤ ꯑꯣꯒꯁꯀꯤ 5 ꯐꯥꯎꯕꯗ ꯆꯠꯊꯒꯗꯧꯔꯤ꯫ State Minister for Public Administration ꯐꯔꯍꯗ ꯍꯨꯁꯦꯟꯅ ꯍꯥꯟꯅꯅ ꯍꯥꯏꯈꯤꯕꯗ, ꯍꯟꯗꯛꯀꯤ ꯂꯣꯛꯗꯥꯎꯟ ꯑꯁꯤꯅ ꯍꯥꯟꯅ ꯃꯃꯥꯡꯗ ꯄꯥꯡꯊꯣꯛꯈ꯭ꯔꯕ ꯂꯣꯛꯗꯥꯎꯟ ꯄꯨꯝꯅꯃꯛꯇꯒꯤ ꯀꯟꯕ ꯍꯦꯜꯂꯒꯅꯤ꯫ ꯉꯁꯤꯗꯒꯤ ꯍꯧꯔꯤꯕ ꯂꯣꯛꯗꯥꯎꯟ ꯑꯁꯤꯒꯤ ꯃꯅꯨꯡꯗꯗꯤ ꯑꯦꯛꯁꯄꯣꯔꯠ ꯑꯣꯔꯤꯌꯦꯟꯠ ꯏꯟꯗꯁꯇ꯭ꯔꯤꯁ ꯑꯃꯗꯤ ꯔꯦꯗꯤꯃꯦꯗ ꯒꯥꯔꯃꯦꯟꯠ, RMG ꯐꯦꯛꯇꯔꯤꯁꯤꯡꯁꯨ ꯊꯣꯡ ꯂꯣꯟꯒꯅꯤ꯫ ꯏꯟꯇꯔꯅꯦꯁꯅꯦꯜ ꯐ꯭ꯂꯥꯏꯠꯁ ꯅꯠꯇꯅ ꯑꯇꯩ ꯇ꯭ꯔꯥꯟꯁꯄꯣꯔꯠ ꯄꯨꯝꯅꯃꯛ ꯊꯤꯡꯈ꯭ꯔꯦ, ꯑꯗꯨꯒ ꯑꯣꯐꯤꯁ ꯊꯣꯡ ꯂꯣꯜꯂꯤ꯫ ꯃꯍꯩ ꯇꯝꯐꯝꯁꯤꯡꯗꯤ ꯍꯧꯈꯤꯕ ꯆꯍꯤꯒꯤ ꯃꯥꯔꯆꯇꯒꯤꯅ ꯊꯤꯡꯖꯤꯟꯗꯨꯅ ꯂꯥꯛꯂꯤꯕꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯇꯣꯀꯤꯌꯣ ꯑꯣꯂꯦꯝꯄꯤꯛꯁ 2020 ꯉꯁꯤꯗꯒꯤ ꯅꯦꯁꯅꯦꯜ ꯁ꯭ꯇꯦꯗꯤꯌꯝ ꯇꯣꯀꯤꯌꯣꯗ ꯍꯧꯗꯣꯛꯈ꯭ꯔꯦ꯫ ꯍꯧꯖꯤꯛ ꯍꯧꯖꯤꯛ ꯒꯣꯕꯤꯟꯗꯥꯁ ꯀꯣꯟꯊꯧꯖꯝ MPCCꯗꯒꯤ ꯇꯣꯛꯄ ꯂꯩꯇ꯭ꯔꯤ ꯍꯥꯏꯅ ꯚꯛꯇ ꯆꯔꯟ ꯗꯥꯁꯅ ꯍꯥꯏꯈ꯭ꯔꯦ꯫ ꯀꯣꯚꯤꯗ-19 ꯔꯦꯁꯄꯣꯟꯁ ꯐꯟ ꯀꯛꯆꯤꯡꯒꯤ ꯐ꯭ꯔꯤ ꯇꯦꯛꯁꯤ ꯁꯔꯚꯤꯁ ꯉꯁꯤꯗꯒꯤ ꯍꯧꯈ꯭ꯔꯦ꯫ ꯂꯣꯏꯅꯅ ꯃꯍꯥꯔꯥꯁꯇ꯭ꯔꯒꯤ ꯀꯣꯁꯇꯦꯜ ꯇꯥꯎꯟ ꯆꯤꯞꯂꯣꯟ ꯐꯤꯠ 12 ꯋꯥꯡꯅ ꯏꯁꯤꯡ ꯊꯨꯝꯖꯤꯟꯈ꯭ꯔꯦ꯫ ꯃꯁꯤꯒꯤꯗꯃꯛꯇꯗꯤ ꯏꯃꯦꯖ ꯄꯥꯎꯗꯝ ꯂꯣꯏꯁꯤꯟꯖꯔꯤ꯫ ꯃꯌꯥꯝꯕꯨ ꯑꯃꯨꯛ ꯍꯟꯅ ꯈꯨꯔꯨꯝꯖꯔꯤ꯫